ꯀꯣꯚꯤꯗ ꯃꯔꯛꯁꯤꯅ ꯌꯥꯈꯤꯗ꯭ꯔꯦ ꯄꯨꯊꯣꯛꯄ꯫ Hey guys, welcome back to my new video. ꯑꯗꯣ ꯉꯁꯤ ꯑꯩ ꯉꯁꯤꯁꯨ ꯀꯣꯜ ꯄ꯭ꯔꯦꯡꯛ ꯑꯃ ꯇꯧꯒꯦꯕꯀꯣ꯫ ꯃꯌꯥꯝꯅ ꯌꯥꯝꯅ ꯄꯥꯝꯅꯕ ꯑꯩꯈꯣꯏꯒꯤ ꯃꯅꯤꯄꯨꯔꯒꯤ ꯑꯣꯏꯕ ꯐꯤꯂꯝ ꯑꯦꯛꯇ꯭ꯔꯦꯁ ꯁꯣꯃꯥ ꯂꯥꯏꯁ꯭ꯔꯝꯗꯀꯣ꯫ ꯃꯌꯥꯝ ꯌꯦꯡꯃꯤꯟꯅꯔꯁꯦ꯫ ꯊꯨꯛ ꯊꯨꯛ ꯂꯥꯎꯋꯦ꯫ ꯍꯣꯏꯃꯥ, ꯍꯣꯔꯦꯟ ꯄꯥꯏꯈꯠꯂꯛꯀꯗ꯭ꯔꯥ ꯈꯪꯗꯦ ꯍꯥꯏꯕ꯫ ꯊꯨꯛ ꯊꯨꯛ ꯂꯥꯎꯋꯦ꯫ ꯃꯌꯥꯝ, ꯍꯧꯗ꯭ꯔꯤꯉꯩꯗ ꯑꯩ ꯀꯩꯅꯣꯝꯇ ꯍꯥꯏꯖꯍꯧꯒꯦ꯫ ꯃꯌꯥꯝ, ꯑꯩꯒꯤ ꯁꯕꯁꯀ꯭ꯔꯥꯏꯕꯔꯁꯦ 2K ꯌꯧꯗ꯭ꯔꯣꯕꯅꯦꯕ꯫ ꯑꯗꯣ ꯃꯌꯥꯝꯅ ꯅꯨꯡꯁꯤꯕꯤꯗꯨꯅ ꯁꯤꯌꯔ ꯇꯧꯕꯤꯌꯣꯕ ꯁꯤ ꯚꯤꯗꯤꯑꯣꯁꯦꯀꯣ꯫ ꯑꯗꯨꯒ ꯚꯤꯗꯤꯑꯣꯁꯦ ꯅꯨꯡꯉꯥꯏꯕꯤꯕ ꯇꯥꯔꯒꯗꯤ ꯂꯥꯏꯛꯁꯨ ꯁꯣꯏꯗꯅ ꯇꯧꯕꯤꯔꯝꯃꯣ ꯃꯌꯥꯝ꯫ ꯑꯗꯨꯅꯦ꯫ ꯃꯌꯥꯝ ꯍꯧꯔꯁꯦꯕꯀꯣ꯫ ꯐꯣꯟ ꯇꯧꯔꯒꯦ꯫ ꯃꯤꯍꯨꯟ ꯌꯥꯎꯗꯦ ꯍꯥꯏꯕ꯫ ꯀꯩꯅꯣꯅꯦ? ꯍꯜꯂꯣ꯫ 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 ꯍꯥꯏꯕꯤꯔꯛꯑꯣ꯫ ꯆꯦ? ꯑꯩ ꯁꯅꯥꯅꯦꯕ꯫ ꯆꯦ ꯁꯣꯃꯥ ꯅꯠꯇ꯭ꯔꯣ? ꯍꯥꯏꯕꯤꯔꯛꯑꯣ, ꯇꯥꯏ꯫ ꯑꯣ꯫ ꯆꯦ, ꯅꯪ ꯂꯥꯛꯀꯅꯤ ꯍꯥꯏꯕꯗꯣ ꯂꯥꯛꯈꯤꯔꯣꯏꯗ꯭ꯔꯕ? ꯀꯥꯏꯗ? ꯑꯩꯈꯣꯏꯗ ꯂꯥꯛꯀꯅꯤ ꯍꯧꯖꯤꯛꯇ ꯍꯥꯏꯔꯝꯃꯤꯗꯨꯗꯤ꯫ ꯍꯥꯏꯗꯤ, ꯅꯍꯥꯟ ꯑꯩꯈꯣꯏꯅꯤ ꯄꯥꯝꯂꯣꯏꯗ ꯁꯤꯡꯖꯨ ꯆꯥꯅꯤ ꯀꯥꯏꯅ ꯍꯥꯏꯅꯔꯝꯃꯒ꯫ ꯈꯪꯗ꯭ꯔꯦ, ꯁꯅꯥ ꯀꯔꯝꯕꯅꯣ? ꯑꯩ ꯈꯪꯗ꯭ꯔꯣ, ꯆꯦ? ꯑꯩꯈꯣꯏ ꯅꯪ ꯂꯥꯛꯈꯤꯗꯣ? ꯀꯩꯅꯣꯔꯣ? ꯁꯅꯥꯅꯦ, ꯁꯅꯥ꯫ ꯁꯇꯦꯂꯥ ꯍꯣꯏꯒꯤ ꯃꯃꯥꯟꯅꯕꯤꯔꯣ? ꯑꯩ ꯀꯩꯅꯣꯅꯦ, ꯃꯣꯏꯒꯤ ꯃꯃꯥꯟꯅꯕꯤꯗꯣ꯫ ꯑꯩ ꯍꯧꯖꯤꯛꯇꯤ ꯀꯣꯚꯤꯗ ꯃꯔꯛꯁꯤꯅ ꯌꯥꯈꯤꯗ꯭ꯔꯦ ꯄꯨꯊꯣꯛꯄ꯫ ꯆꯦ ꯃꯁꯥ ꯉꯝꯗ꯭ꯔꯣ? ꯆꯦ ꯃꯁꯥ ꯉꯝꯗ꯭ꯔꯣ? ꯑꯩ ꯉꯁꯤ ꯈꯤꯇꯪ ꯃꯁꯥ ꯉꯝꯗꯕꯗꯤ ꯄꯣꯊꯥꯔꯤ꯫ ꯑꯣ꯫ ꯍꯣꯏ, ꯑꯗꯨ ꯀꯩꯁꯨ ꯀꯥꯏꯗꯦꯗ꯫ ꯀꯩꯅꯣ, ꯍꯤꯗꯥꯛꯀꯨꯝꯕ ꯆꯥꯗ꯭ꯔꯣ, ꯆꯤꯆꯦ? ꯑꯗꯨꯒꯤ ꯅꯠꯇꯦꯗ, ꯑꯩ ꯁꯨꯝ ꯋꯥꯕꯩ꯫ ꯑꯣ, ꯀꯩ ꯏꯟꯖꯥꯡ ꯆꯥꯔꯒꯦ? ꯑꯩꯁꯦ ꯀꯩꯅꯣ, ꯍꯋꯥꯏ ꯀꯩꯀꯥ ꯆꯥꯅ ꯑꯝꯇ ꯄꯥꯏꯌꯨꯀꯣ, ꯑꯩꯁꯦ ꯗꯦꯂꯤꯚꯔꯤ ꯂꯥꯛꯄ ꯃꯥꯜꯂꯦ꯫ ꯑꯩ ꯉꯥꯏꯍꯥꯛ ꯂꯩꯔ ꯇꯧꯔꯛꯀꯦ꯫ ꯍꯣꯏ, ꯍꯣꯏ, ꯆꯦ ꯇꯧꯕꯤꯔꯣꯀꯣ꯫ ꯊꯝ, ꯊꯝ꯫ ꯃꯥ ꯗꯦꯂꯤꯚꯔꯤ ꯂꯥꯛꯑꯦ ꯃꯌꯥꯝ꯫ ꯑꯗꯣ ꯃꯥꯏ ꯗꯦꯂꯤꯚꯔꯤ ꯁꯥꯔꯚꯤꯁꯇꯣ ꯃꯥ ꯑꯗꯨ ꯂꯣꯏꯔꯒ ꯐꯣꯟ ꯇꯧꯔꯛꯀꯅꯤ ꯍꯥꯏ ꯃꯌꯥꯝ꯫ ꯑꯩꯃꯥ, ꯃꯤꯍꯨꯟ ꯌꯥꯎꯗꯦ ꯍꯥꯏꯕ ꯃꯌꯥꯝ, ꯁꯤꯌꯔ ꯇꯧꯕꯤꯌꯨꯀꯣ ꯃꯌꯥꯝ꯫ ꯑꯩ ꯑꯗꯨꯝ ꯌꯥꯝ ꯀꯟꯅꯗꯤ ꯍꯥꯏꯔꯔꯣꯏꯒꯦꯕꯀꯣ, ꯑꯗꯨꯝ ꯆꯝꯅ ꯀꯩꯅꯣ ꯇꯧꯔꯒꯦ꯫ ꯑꯩꯃꯥ, ꯃꯤꯍꯨꯟ ꯌꯥꯎꯗꯦ ꯍꯥꯏꯕ꯫ ꯀꯩꯅꯣꯅꯦ, ꯆꯦ ꯁꯣꯃꯥꯁꯦ ꯐꯣꯟ ꯇꯧꯕ ꯄꯥꯏꯈꯠꯂꯦ ꯍꯥꯏꯕ꯫ ꯙꯨꯛ ꯙꯨꯛ ꯂꯥꯎꯋꯦ꯫ ꯑꯗꯣ ꯃꯥꯒꯤ ꯐꯣꯟ ꯀꯣꯜꯁꯦ ꯉꯥꯏꯔꯁꯦꯕꯀꯣ꯫ ꯃꯌꯥꯝ, ꯆꯦ ꯁꯣꯃꯥꯁꯦ ꯀꯩꯅꯣ ꯇꯧꯔꯒꯦ, ꯑꯀꯨꯝ ꯇꯧꯁꯜꯂꯒꯦꯕꯀꯣ꯫ ꯍꯜꯂꯣ꯫ ꯆꯦ ꯂꯧꯈ꯭ꯔꯕ? ꯍꯥ? ꯂꯧꯈ꯭ꯔꯕꯣ? ꯑꯣ, ꯉꯥꯏꯈꯣꯀꯣ, ꯁꯤ ꯅꯥꯀꯟꯗ ꯇꯧ꯫ 2,000 years later. ꯃꯌꯥꯝ ꯐꯣꯟ ꯇꯧꯒꯦꯀꯣ꯫ ꯊꯕꯛ ꯌꯥꯝ ꯆꯤꯟ ꯃꯥꯜꯂꯦ꯫ ꯄꯥꯏꯈꯠꯂꯣ, ꯄꯥꯏꯈꯠꯂꯣ, ꯄꯥꯏꯈꯠꯂꯣ꯫ ꯃꯌꯥꯝ, ꯋꯥꯔꯧꯕꯤꯔꯣꯏ, ꯍꯥꯏꯗꯤ ꯆꯦ ꯁꯣꯃꯥꯗꯣ ꯃꯥ ꯃꯁꯥꯁꯨ ꯈꯔ ꯉꯝꯗꯦ ꯍꯥꯏꯗꯅ, ꯑꯗꯨꯗꯒꯤ ꯃꯥ ꯗꯦꯂꯤꯚꯔꯤ ꯁꯥꯔꯚꯤꯁꯁꯨ ꯂꯥꯛꯑꯦ ꯍꯥꯏ ꯃꯥꯜꯂꯦ, ꯑꯗꯨꯗꯨꯅ ꯃꯥ ꯊꯣꯛꯈꯤꯕꯅꯦꯕ꯫ ꯑꯗꯣ ꯃꯥ ꯊꯕꯛꯁꯨ ꯈꯔ ꯆꯤꯟ ꯃꯥꯜꯂꯦ, ꯑꯗꯨꯗꯨꯅ ꯑꯩ ꯑꯗꯨꯝ ꯚꯤꯗꯤꯑꯣꯁꯦ, ꯑꯩ ꯐꯣꯟꯕꯨꯗꯤ ꯇꯧꯋꯦꯕ, ꯑꯗꯣ ꯀꯣꯜ ꯕꯦꯛ ꯉꯥꯏꯕꯗꯣ ꯑꯗꯨꯝ ꯀꯩꯅꯣ ꯇꯧꯔꯅꯦꯕꯀꯣ꯫ ꯑꯗꯒꯤ ꯑꯗꯨꯗ ꯑꯩ ꯑꯗꯨꯝ ꯂꯣꯏꯁꯤꯜꯂꯦ꯫ ꯃꯊꯪꯗ ꯐꯖꯅ ꯆꯦ ꯁꯣꯃꯥꯒ ꯐꯖꯅ ꯋꯥꯔꯤ ꯁꯥꯟꯅꯕꯩꯁꯨ ꯑꯩ ꯍꯥꯞꯆꯔꯛꯀꯦ꯫ ꯑꯗꯒꯤ ꯃꯥꯒꯀꯣ ꯐꯖꯅ ꯀꯣꯂꯥꯞ ꯇꯧꯔꯒꯀꯣ ꯍꯥꯞꯆꯔꯛꯀꯦꯕꯀꯣ ꯃꯌꯥꯝ꯫ ꯍꯟꯗꯛꯀꯤꯗꯤ ꯑꯗꯨꯝ ꯁꯨꯃꯥꯏꯅ ꯑꯗꯨꯝ ꯂꯣꯏꯁꯤꯜꯂꯒꯦꯕꯀꯣ꯫ ꯃꯥ ꯊꯥꯗꯤ ꯊꯥꯖꯈꯤꯀꯣ ꯃꯌꯥꯝ꯫ ꯑꯗꯨꯅꯦ, ꯑꯗꯨꯒ ꯃꯌꯥꯝ ꯚꯤꯗꯤꯑꯣꯁꯦ ꯅꯨꯡꯉꯥꯏꯕꯤꯕ ꯇꯥꯔꯒꯗꯤ ꯂꯥꯏꯛ ꯇꯧꯕꯤꯔꯝꯃꯣ, ꯑꯗꯒꯤ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯔꯕ ꯃꯇꯨꯡꯗ ꯕꯦꯜ ꯑꯥꯏꯀꯟꯁꯨ ꯁꯣꯏꯗꯅ ꯑꯣꯟ ꯇꯧꯕꯤꯌꯣ ꯃꯌꯥꯝ, ꯑꯩꯒꯤ ꯚꯤꯗꯤꯑꯣ ꯑꯅꯧ ꯑꯅꯧꯕ ꯑꯗꯨꯝ ꯃꯌꯥꯝꯗ ꯐꯪꯅꯕꯒꯤꯀꯣ꯫ ꯑꯗꯣ ꯃꯌꯥꯝ, ꯁꯤꯒꯤ ꯏꯐꯦꯛꯁꯦ ꯀꯃꯥꯏꯅ ꯇꯧꯏ? ꯑꯩꯒꯤ ꯐꯣꯟꯗꯩ ꯅꯝꯕꯅꯦꯕꯀꯣ, ꯑꯩꯅ ꯐꯣꯟ ꯇꯧꯕ, ꯆꯦ ꯁꯣꯃꯥꯗ ꯇꯧꯕ ꯐꯣꯟꯗꯣ ꯑꯗꯨꯗꯩ ꯅꯝꯕꯅꯦꯕ꯫ ꯑꯗꯣ ꯀꯃꯥꯏꯅ ꯇꯧꯏꯗꯣ ꯍꯥꯏꯕꯤꯔꯛꯑꯣꯕꯀꯣ꯫ ꯁꯤꯒꯤꯁꯦ ꯁ꯭ꯋꯥꯏꯗꯩ ꯅꯝꯕꯅꯦꯕ, ꯑꯍꯥꯟꯕꯒꯤꯗꯨꯗꯤ ꯐꯣꯟ ꯑꯃꯗꯩ ꯅꯝꯕꯅꯦꯕꯀꯣ꯫ ꯑꯗꯣ ꯁꯤ ꯀꯃꯥꯏꯅ ꯇꯧꯏꯗꯨꯁꯨ ꯍꯥꯏꯕꯤꯔꯛꯑꯣ ꯃꯌꯥꯝꯅ ꯀꯃꯦꯟꯇ꯫ ꯑꯗꯣ ꯃꯌꯥꯝ, ꯃꯊꯪꯒꯤ ꯚꯤꯗꯤꯑꯣꯁꯦꯀꯣ, ꯑꯩꯅ ꯆꯦꯂꯦꯟꯖꯤꯡ ꯆꯦꯂꯦꯟꯖꯒꯨꯝꯕ ꯇꯧꯔꯛꯀꯅꯤ꯫ ꯑꯗꯣ ꯃꯌꯥꯝ ꯌꯦꯡꯃꯤꯟꯅꯁꯦ꯫ ꯆꯦꯂꯦꯟꯖꯁꯨ ꯌꯥꯝ ꯅꯨꯡꯉꯥꯏ ꯅꯨꯡꯉꯥꯏꯕ ꯑꯣꯏꯗꯣꯏꯅꯦꯕꯀꯣ꯫ ꯑꯗꯨꯗꯨꯅ ꯃꯌꯥꯝ ꯃꯊꯪꯒꯤ ꯚꯤꯗꯤꯑꯣꯁꯨ ꯌꯦꯡꯕ ꯐꯪꯅꯕꯒꯤꯗꯃꯛꯇ ꯕꯦꯜ ꯑꯥꯏꯀꯟꯗꯣ ꯁꯣꯏꯗꯅ ꯑꯣꯟ ꯇꯧꯕꯤꯌꯣ ꯃꯌꯥꯝ꯫ ꯃꯊꯪ ꯃꯊꯪ ꯑꯩ ꯆꯪꯅ ꯃꯌꯥꯝꯒꯤꯗꯃꯛꯇ ꯑꯩ ꯆꯥꯡ ꯌꯥꯡꯅꯀꯣ ꯑꯩ ꯑꯗꯨꯝ ꯑꯞꯂꯣꯗ ꯇꯧꯖꯔꯛꯀꯦꯕꯀꯣ ꯃꯌꯥꯝ꯫ ꯑꯗꯣ ꯍꯟꯗꯛꯀꯤꯗꯤ ꯁꯨꯃꯥꯏꯅ ꯑꯗꯨꯝ ꯂꯣꯏꯁꯤꯜꯂꯒꯦ꯫ ꯃꯌꯥꯝꯅ ꯅꯨꯡꯁꯤꯕꯤ ꯇꯥꯔꯒꯗꯤ ꯁꯣꯏꯗꯅ ꯁꯤꯌꯔ ꯇꯧꯕꯤꯒꯅꯤ ꯍꯥꯏꯕꯗꯣ ꯊꯥꯖꯕ ꯂꯩ꯫ ꯑꯗꯣ ꯃꯌꯥꯝ ꯉꯁꯤꯒꯤꯗꯤ ꯁ꯭ꯋꯥꯏꯗ꯫